ꯐꯤꯂꯝ ꯑꯝꯇꯪ ꯑꯩ ꯅꯝꯖꯒꯦꯅ ꯑꯩ ꯂꯥꯛꯆꯕꯅꯤꯅꯦ꯫ ꯑꯣ, ꯑꯣꯖꯥ꯫ ꯑꯣꯖꯥ, ꯂꯦꯡꯁꯤꯟꯕꯤꯌꯨ ꯁꯤꯗ ꯑꯝꯇ꯫ ꯌꯥꯔꯦ, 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 ꯌꯥꯔꯦ꯫ ꯀꯅꯥ ꯀꯅꯥ ꯂꯩꯒꯦ? ꯆꯥꯗꯣ ꯑꯅꯤ ꯈꯛꯇ ꯁꯦꯝꯃꯧꯍꯦ꯫ ꯌꯥꯔꯦ, ꯌꯥꯔꯦ, ꯆꯥꯒ ꯇꯧꯕꯤꯔꯨꯅꯨ꯫ ꯌꯥꯔꯦ, ꯆꯥꯗꯣ ꯂꯣꯜꯂꯣ ꯇꯣꯛꯑꯣꯍꯦ꯫ ꯌꯥꯔꯦ, ꯌꯥꯔꯦ꯫ ꯑꯣ, ꯑꯣꯖꯥꯅ ꯂꯥꯛꯄꯤꯔꯤꯁꯦ ꯐꯤꯂꯝꯒꯤꯅꯤꯀꯣ? ꯍꯣꯏ, ꯍꯣꯏ꯫ ꯍꯟꯗꯛꯀꯤ ꯃꯇꯥꯡꯁꯤꯗ ꯑꯩ ꯍꯦꯔꯣ ꯑꯐꯥꯎꯕ ꯑꯃ ꯄꯨꯊꯣꯛꯑꯒ ꯑꯩ ꯐꯥꯎꯍꯧꯗꯕ ꯌꯥꯗ꯭ꯔꯕꯅꯤꯅ꯫ ꯁꯨꯃꯥꯏꯅ ꯇꯧꯏ꯫ ꯑꯩꯒꯤ ꯐꯤꯂꯝꯁꯦ ꯑꯩ ꯈꯔ ꯊꯨꯅ ꯑꯩ ꯍꯧꯕ ꯄꯥꯝꯖꯩ ꯀꯣ꯫ ꯌꯥꯝꯗ꯭ꯔꯕꯗ ꯊꯥ ꯑꯃꯅꯤꯁꯤꯒꯤ ꯃꯅꯨꯡꯗ ꯌꯥꯎꯁꯪꯅꯅꯕ ꯑꯩ ꯔꯤꯂꯤꯖꯇꯣ ꯑꯩ ꯇꯧꯖꯅꯤꯡꯉꯤꯀꯣ꯫ ꯑꯣ꯫ ꯃꯣꯏ ꯀꯥꯡꯕꯨꯗꯨ ꯂꯥꯛꯑꯒ ꯑꯩ ꯐ꯭ꯂꯣꯞ ꯆꯠꯂꯦꯅ ꯄꯩꯁꯥ ꯇꯤꯡꯁꯤꯜꯂꯨꯔꯦ ꯀꯩꯅꯣ ꯑꯩꯕꯨ꯫ ꯌꯥꯕꯤꯀꯣ? ꯍꯧꯖꯤꯛꯀꯥꯟꯒꯤ ꯍꯦꯔꯣ ꯑꯐꯥꯎꯕ ꯑꯃ, ꯀꯥꯏꯀꯨ ꯄꯥꯝꯕ꯭ꯔꯥ, ꯕꯣꯅꯤ ꯄꯥꯝꯕ꯭ꯔꯥ, ꯒꯣꯀꯨꯟ ꯄꯥꯝꯕ꯭ꯔꯥ? ꯑꯄꯥꯝꯕ ꯑꯃ ꯍꯦꯛꯇ ꯍꯥꯏꯔꯛꯑꯣ꯫ ꯑꯃ ꯍꯦꯛꯇ ꯀꯨꯝꯍꯜꯂꯁꯤ꯫ ꯏꯕꯨꯡꯉꯣ, ꯑꯃꯗꯨ ꯇꯣꯛꯁꯤꯗ꯫ ꯑꯗꯨꯗꯤ ꯑꯣꯖꯥꯒꯤꯁꯦ ꯐꯤꯂꯝ ꯀꯨꯝꯅꯤꯡꯕ ꯂꯥꯛꯄꯒꯤ ꯃꯇꯥꯡꯅꯤꯅꯦ꯫ ꯑꯗꯨꯁꯨ ꯀꯥꯏꯗꯦꯗ꯫ ꯍꯣꯂꯤꯋꯨꯗꯀꯤ ꯐꯤꯂꯝꯗꯁꯨ ꯑꯍꯜ ꯑꯣꯏꯔꯕ ꯀꯣ, ꯆꯥꯔꯂꯁ ꯕ꯭ꯔꯣꯟꯁꯟꯒꯨꯝꯕ, ꯑꯗꯩ ꯖꯣꯟ ꯋꯥꯏꯟꯒꯨꯝꯕ ꯀꯣ, ꯍꯦꯅꯔꯤ ꯐꯣꯟꯗꯥ, ꯃꯌꯥꯝ ꯑꯃ ꯂꯩꯔꯤꯀꯣ꯫ ꯁ꯭ꯇꯦꯐ ꯔꯤꯆꯔꯗꯁꯨ ꯃꯌꯥꯝ ꯑꯃ ꯀꯨꯝꯃꯤ꯫ ꯑꯩꯁꯨ ꯑꯗꯨꯝ ꯌꯥꯏꯗ, ꯍꯥ? ꯁꯦ, ꯁꯤ ꯑꯉꯥꯡ ꯑꯅꯧꯕꯁꯦ, ꯃꯁꯤ ꯑꯝꯇ ꯌꯦꯡꯕꯤꯌꯨ꯫ ꯁꯤ ꯑꯣꯏꯅ ꯊꯥꯖꯤꯜꯂꯁꯤ꯫ ꯁꯤꯕꯨ ꯃꯅꯥꯇꯣꯟꯁꯤ ꯈꯤꯇꯪ ꯆꯥꯎꯅ ꯎꯏꯗ꯫ ꯑꯗꯨꯗꯤ ꯀꯩꯁꯨ ꯇꯧꯔꯣꯏꯗ ꯑꯣꯖꯥ, ꯑꯗꯨꯝ ꯌꯥꯅꯤ, ꯀꯦꯃꯦꯔꯥꯅ ꯑꯗꯨꯝ ꯁꯦꯝꯈ꯭ꯔ ꯂꯣꯏꯔꯦ꯫ ꯍꯣꯏꯗ꯫ ꯑꯗꯨꯗꯤ ꯑꯣꯖꯥ, ꯋꯥꯔꯤꯒꯗꯤ ꯂꯩꯔꯕ꯭ꯔꯥ? ꯀꯗꯥꯏꯗ ꯋꯥꯅꯣꯗ? ꯏꯕꯨꯡꯉꯣꯒꯤꯗꯤ ꯂꯩꯇ꯭ꯔꯣ? ꯑꯁ, ꯀꯥꯏꯗꯩꯅꯣꯗ ꯑꯣꯖꯥ, ꯋꯥꯔꯤꯕꯨ ꯇꯥ ꯇꯥ ꯂꯩꯕꯗꯧꯅ꯫ ꯑꯗꯨ ꯑꯣꯏꯔꯒꯗꯤ ꯑꯩꯈꯣꯏ ꯂꯩꯀꯥꯏꯗ ꯗ꯭ꯔꯃꯥꯒ ꯏꯕ, ꯑꯗꯩ ꯂꯤꯂꯥꯒ ꯏꯕ ꯅꯨꯄꯥ ꯑꯃ ꯂꯩ, ꯃꯉꯣꯟꯗ ꯍꯥꯟꯅ ꯑꯃꯨꯛꯇ ꯇꯥꯟꯅꯈꯤꯁꯦ ꯍꯥꯏꯔꯣ? ꯑꯗꯨꯗꯤ ꯌꯥꯏ ꯑꯣꯖꯥ꯫ ꯑꯉꯥꯡꯁꯥ, ꯅꯈꯣꯏꯅ ꯄꯥꯝꯕ ꯁꯨꯇꯤꯗꯨ ꯌꯥꯝ ꯉꯟꯅ ꯊꯥꯕꯤꯒꯅꯤ꯫ ꯑꯗꯨꯅ ꯑꯩꯅ ꯍꯪꯒꯗꯧꯔꯤꯕ ꯀꯣꯏꯁꯟꯁꯤ ꯌꯥꯝꯅ ꯆꯨꯝꯅ ꯆꯨꯝꯅ ꯅꯤꯡꯊꯤꯅ ꯈꯨꯝꯃꯨꯀꯣ꯫ ꯇꯣꯝꯕ, ꯅꯪ ꯍꯥꯏꯌꯨ꯫ ꯀꯩꯒꯤ ꯑꯣꯖꯥ? ꯍꯧꯒꯠꯂꯨ꯫ ꯑꯣꯖꯥ, ꯀꯩ? ꯑꯩ ꯅꯉꯣꯟꯗ ꯀꯣꯏꯁꯟ ꯑꯃ ꯍꯪꯒꯦ꯫ ꯍꯪꯕꯤꯌꯨ ꯑꯣꯖꯥ, ꯌꯥꯅꯤ꯫ ꯉꯔꯥꯡ ꯑꯩꯅ ꯅꯉꯣꯟꯗ ꯌꯦꯟ ꯑꯅꯤ ꯄꯤꯔꯦ꯫ ꯉꯁꯤꯅ ꯌꯦꯟ ꯑꯍꯨꯝ ꯄꯤꯔꯦ꯫ ꯅꯪꯒꯤ ꯌꯦꯟ ꯀꯌꯥꯅꯣ? ꯑꯣꯖꯥ, ꯇꯔꯨꯛ꯫ ꯍꯥ? ꯀꯃꯥꯏꯅ ꯇꯧꯅꯅꯣꯅꯦ? ꯌꯦꯟ ꯑꯍꯨꯝ ꯑꯃ ꯉꯁꯤ ꯄꯤꯔꯦ, ꯉꯔꯥꯡ ꯑꯅꯤ ꯑꯃ ꯄꯤꯔꯦ, ꯁꯤꯕꯨ ꯌꯦꯟ ꯇꯔꯨꯛꯂꯣ? ꯑꯣꯖꯥ, ꯅꯍꯥꯟ ꯑꯍꯨꯝ ꯑꯃ ꯄꯤꯔꯦꯅ, ꯉꯔꯥꯡ ꯑꯅꯤ ꯑꯃ ꯄꯤꯔꯦꯅ, ꯑꯗꯨꯒ ꯑꯩꯒꯤ ꯌꯨꯝꯗꯩ ꯑꯃꯗꯨꯒ ꯇꯔꯨꯛ꯫ ꯑꯣ, ꯅꯪꯒꯤ ꯌꯨꯝꯗ ꯂꯩꯕ ꯑꯃꯗꯨꯒ? ꯆꯨꯝꯃꯤꯅꯦ꯫ ꯃꯥꯏꯁꯤꯁꯨ ꯌꯥꯝ ꯅꯨꯡꯉꯥꯏꯔꯤꯅꯦ꯫ ꯌꯥꯔꯦ, ꯌꯥꯔꯦ, ꯐꯝꯃꯣ, ꯐꯝꯃꯣ꯫ ꯑꯩ, ꯆꯥꯎꯕ, ꯅꯪꯉꯣꯟꯗ ꯑꯩ ꯍꯪꯉꯤꯁꯤ, ꯍꯧꯒꯠꯂꯣ꯫ ꯑꯩ ꯅꯪꯉꯣꯟꯗ ꯀꯔꯤꯒꯨꯝꯕ ꯈꯔ ꯍꯪꯒꯦ꯫ ꯁꯪꯁꯥꯔꯁꯤꯗ ꯎꯔꯤꯕ, ꯂꯦꯡꯂꯤ ꯄꯥꯜꯂꯤꯕ ꯄꯨꯝꯅꯃꯛꯁꯦ, ꯃꯁꯤ ꯑꯩꯈꯣꯏꯒꯤ ꯃꯤꯑꯣꯏꯕꯒꯤ ꯀꯌꯥꯠꯇꯒꯤ ꯀꯔꯝꯕ ꯀꯌꯥꯠꯅ ꯎꯔꯤꯕꯅꯣ ꯍꯥꯏꯕꯗꯨ ꯅꯪ ꯃꯌꯦꯛ ꯁꯦꯡꯅ ꯍꯥꯏꯌꯨ꯫ ꯃꯤꯠꯅꯦ, ꯅꯥꯇꯣꯟꯅꯦ, ꯅꯥꯀꯣꯡꯅꯦ꯫ ꯍꯩ, ꯅꯥꯀꯣꯡ ꯅꯥꯇꯣꯟꯅ ꯀꯔꯝ ꯍꯥꯏꯅ ꯎꯔꯤꯅꯣꯅꯦ ꯅꯪꯕꯣ? ꯅꯥꯀꯣꯡꯁꯤꯅ ꯀꯣꯠꯅꯕ, ꯅꯥꯇꯣꯟꯁꯤꯅ ꯊꯝꯅꯕ꯫ ꯑꯣꯖꯥ, ꯑꯩꯗꯤ ꯁ꯭ꯄꯦꯛ ꯎꯞꯇ꯭ꯔꯗꯤ ꯎꯗꯕꯅꯤꯅ ꯑꯍꯨꯝꯃꯛꯁꯦ ꯗꯔꯀꯥꯔ ꯑꯣꯏ꯫ ꯆꯨꯝꯃꯤꯅꯦ ꯃꯥꯅ ꯍꯥꯏꯔꯤꯁꯤꯗꯤ꯫ ꯑꯩꯒꯤ ꯁꯥꯇ꯭ꯔꯁꯤꯗꯤ ꯑꯐꯥꯎꯕ ꯉꯥꯛꯇꯅꯤ ꯍꯩ꯫ ꯐꯝꯃꯣ, ꯐꯝꯃꯣ, ꯐꯝꯃꯣ꯫ ꯑꯣꯖꯥ, ꯑꯩꯈꯣꯏ ꯔꯥꯏꯇꯔꯗꯨꯒꯤ ꯃꯌꯨꯝꯗꯨꯕꯨ ꯀꯗꯥꯏꯋꯥꯏꯗꯅꯣ? ꯑꯦꯍꯦ, ꯔꯥꯖꯤ, ꯏꯅꯛ ꯅꯛꯖꯥꯠꯅꯤ, ꯈꯣꯡ ꯆꯠꯂꯁꯨ ꯑꯗꯨꯝ ꯌꯧꯗꯧꯕ ꯌꯥꯅꯤꯗ꯫ ꯑꯗ, ꯁꯨꯃꯥꯏꯅ ꯇꯧꯕ, ꯑꯩ ꯅꯉꯣꯟꯗ ꯋꯥ ꯑꯝꯇ ꯍꯪꯒꯦ꯫ ꯅꯪ ꯁꯥꯎꯗꯤ ꯁꯥꯎꯅꯨꯀꯣ꯫ ꯀꯩꯅꯣ, ꯑꯣꯖꯥ? ꯅꯪ ꯅꯃꯤꯡꯁꯤ ꯑꯦꯛꯁ ꯒ꯭ꯔꯦꯁꯤꯌꯥꯟ ꯀꯧꯔꯤꯃꯤꯁꯤ? ꯑꯩꯈꯣꯏ ꯄꯥꯕꯨꯡ ꯂꯩꯈꯤꯗꯕꯗ ꯊꯣꯟꯕꯤꯔꯝꯕꯅꯤꯗ꯫ ꯑꯦ, ꯅꯣꯏ ꯄꯥꯕꯨꯡ ꯂꯩꯈꯤꯗ꯭ꯔꯒ ꯀꯃꯥꯏꯅ ꯊꯣꯜꯂꯤꯕ? ꯑꯩꯒꯤ ꯁ꯭ꯋꯁꯇꯤꯗꯅꯦ, ꯑꯩꯈꯣꯏ ꯄꯥꯕꯨꯡꯗꯣ ꯕꯖꯥꯔꯗ ꯄꯣꯠ ꯂꯩꯕ ꯆꯠꯄ꯫ ꯑꯗꯩꯗ ꯕꯣꯝ ꯄꯣꯛꯈꯥꯏꯕꯗ ꯂꯩꯈꯤꯗꯕꯅꯤ꯫ ꯑꯣ, ꯑꯣ꯫ ꯑꯗꯩꯗ ꯑꯗꯨꯒꯤ ꯄꯩꯁꯥꯗꯨꯅ ꯏꯃꯥꯅ ꯑꯩꯁꯦ ꯌꯣꯛꯄꯤꯔꯛꯄ꯫ ꯑꯣ, ꯍꯥꯏꯗꯤ ꯑꯦꯛꯁ ꯒ꯭ꯔꯦꯁꯤꯌꯥ ꯐꯪꯉꯛꯏꯕ ꯄꯩꯁꯥꯗꯨꯅ ꯅꯪꯁꯦ ꯌꯣꯛꯂꯛꯑꯦꯕ? ꯍꯣꯏ, ꯄꯥꯕꯨꯡ꯫ ꯑꯣ, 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 ꯑꯣ꯫ ꯏꯁ, ꯅꯪꯒꯤ ꯋꯥꯔꯤ ꯌꯥꯝ ꯁꯣꯀꯤꯡꯒꯤ ꯋꯥꯅꯤꯅꯦ꯫ ꯑꯗꯣ ꯈꯪꯗꯦꯅꯦꯍꯦ, ꯅꯪꯒꯤ ꯔꯥꯏꯇꯔꯗꯨꯕꯨ ꯃꯌꯨꯝꯗꯒ ꯃꯥꯁꯦ ꯇꯨꯏꯁꯟꯒ ꯌꯥꯝ ꯇꯧꯏ ꯍꯥꯏꯕꯅꯤ, ꯑꯗꯨꯕꯨ ꯂꯩꯔꯝꯒꯗ꯭ꯔꯥ ꯂꯩꯔꯝꯗ꯭ꯔꯥ ꯈꯪꯗꯦꯅ ꯇꯧꯔꯤ, ꯁꯪꯉꯝꯒꯗ꯭ꯔꯥ? ꯑꯗꯨ ꯆꯠꯂꯒ ꯌꯦꯡꯕ ꯍꯥꯏꯗꯨꯅꯤꯀꯣ꯫ ꯍꯣꯏ, ꯑꯣꯖꯥ꯫ ꯌꯥꯏ, ꯑꯗꯨ ꯆꯠꯁꯤ ꯂꯥꯛꯑꯣ꯫ ꯇꯣꯝꯕ, ꯅꯪ ꯍꯧꯒꯠꯂꯣ꯫ ꯑꯩꯈꯣꯏꯒꯤ ꯇꯤꯆꯔ ꯗꯦꯗ ꯅꯪꯅ ꯚꯦꯔꯥꯏꯇꯤ ꯇꯣꯉꯥꯟ ꯇꯣꯉꯥꯟꯕ ꯃꯈꯜꯒꯤ ꯁꯣ ꯃꯌꯥꯝ ꯑꯃ ꯎꯠꯀꯅꯤ ꯍꯥꯏꯕꯗꯣ ꯀꯔꯤ ꯀꯔꯤꯅꯣ ꯑꯃꯨꯛꯇ ꯍꯥꯏꯌꯨꯗꯅ꯫ ꯑꯣꯖꯥ, ꯑꯩ ꯌꯦꯟ ꯍꯥꯟꯅ ꯈꯣꯡꯖꯔꯒꯦꯀꯣ꯫ ꯃꯇꯨꯡꯗ ꯍꯨꯏ ꯑꯃꯨꯛ ꯈꯣꯡꯖꯔꯛꯀꯦ꯫ ꯑꯣꯖꯥ, ꯑꯗꯨꯏ ꯃꯊꯪ ꯍꯅꯨꯕ ꯑꯃꯨꯛ ꯁꯥꯖꯔꯛꯑꯒꯦ, ꯑꯣꯖꯥ꯫ ꯑꯦ, ꯏꯕꯦꯝꯃ, ꯑꯩ ꯉꯁꯤꯗꯤ ꯆꯝꯐꯨꯠ ꯆꯥꯁꯦ꯫ ꯏꯄꯥꯗꯤ ꯍꯛꯆꯥꯡ ꯅꯨꯡꯉꯥꯏꯇꯕꯅꯦ꯫ ꯑꯩ ꯆꯝꯐꯨꯠ ꯆꯥꯁꯤ, ꯏꯄꯥ ꯀꯩꯊꯦꯜꯗꯩ ꯇꯣꯔꯣꯕꯣꯠ ꯑꯆꯧꯕ ꯑꯃ ꯂꯩꯔꯨꯒꯦ꯫ ꯑꯩꯁ, ꯏꯄꯥ ꯊꯣꯛꯑꯦ꯫ ꯑꯣꯖꯥ, ꯑꯩ ꯍꯣꯃꯣ ꯑꯃꯨꯛ ꯁꯥꯖꯔꯛꯀꯦ, ꯑꯣꯖꯥ꯫ ꯖꯦꯅꯤ, ꯅꯪ ꯉꯔꯥꯡꯅ ꯂꯧ ꯂꯥꯛꯎ ꯌꯥꯗ꯭ꯔꯣ? ꯃꯣꯏꯒꯤ ꯖꯦꯜꯁꯤꯗꯤꯅꯦ, ꯃꯅꯝꯁꯨ ꯌꯥꯝ ꯅꯝꯊꯤ, ꯀꯣꯛꯁꯨ ꯌꯥꯝ ꯉꯥꯎꯏ꯫ ꯆꯨ ꯖꯦꯅꯤ, ꯀꯥꯡꯅꯒ ꯂꯣꯏ ꯆꯤꯛꯑꯦꯝꯅꯦ꯫ Oh, my beauty is lost. Jenny, ꯅꯪ ꯉꯔꯥꯡ ꯂꯧ ꯂꯥꯛꯇꯕꯒꯤ ꯀꯤꯟ ꯑꯃ ꯆꯥꯎ꯫ ꯑꯦ, ꯄꯤꯅꯥꯎ, ꯁꯦ, ꯅꯆꯦ ꯑꯃꯨꯛ ꯇꯧꯒꯦ ꯌꯦꯡꯉꯨꯀꯣ꯫ ꯐꯦꯁꯟ ꯁꯣ ꯑꯃ ꯊꯣꯛꯀꯦꯅ ꯈꯜꯂꯒꯗꯤ ꯐꯤꯁꯦ ꯁꯨꯃꯥꯏꯅ ꯏꯜꯂꯒ ꯂꯦꯐꯇ ꯔꯥꯏꯠ ꯇꯔꯟ, ꯆꯤꯝꯕꯥꯜꯁꯤꯅ ꯑꯦꯄꯜ ꯂꯤꯞ꯫ ꯁꯤ ꯈꯪꯉꯦꯀꯣ? ꯍꯩꯔꯣꯏꯗ꯭ꯔꯣ? ꯀꯔꯤ ꯍꯩꯔꯣꯏꯌꯦ? ꯑꯗꯨꯗꯤ ꯅꯪ ꯀꯤꯟ ꯑꯃ ꯆꯥꯎ꯫ ꯑꯣꯖꯥ, ꯁꯤ ꯑꯃꯨꯛ ꯂꯩꯔꯦꯅ꯫ ꯑꯗꯩ ꯑꯃꯒ ꯑꯃꯨꯛ ꯇꯧꯖꯔꯛꯀꯦ꯫ ꯁꯦ, ꯄꯤꯅꯥꯎ, ꯅꯆꯦ ꯑꯃꯨꯛ ꯇꯧꯒꯦ꯫ ꯅꯆꯦ ꯑꯩꯁꯦ ꯈꯨꯔꯥꯏ ꯉꯥꯛꯄꯤ ꯑꯐꯥꯎꯕꯤ꯫ ꯈꯪꯉꯦꯗꯅ? ꯇꯧꯔꯛꯀꯦ, ꯇꯧꯔꯛꯀꯦ, ꯌꯦꯡꯉꯨ, ꯌꯦꯡꯉꯨꯀꯣ, ꯃꯨꯟꯅ ꯌꯦꯡꯉꯨ꯫ ꯁꯦ, ꯃꯥꯏ ꯅꯨꯄꯥꯁꯤꯅ ꯆꯠꯈꯤꯕꯒꯤ ꯅꯨꯄꯤꯁꯤꯅꯅꯦ ꯊꯃꯣꯏ ꯁꯣꯛꯅ ꯀꯞꯄꯩꯅꯤꯀꯣ꯫ ꯌꯦꯡꯉꯨ, ꯌꯦꯡꯉꯨ꯫ ꯄꯤꯡ ꯁꯩ ꯃꯥꯏ ꯃꯥꯎ ꯁꯥꯛ ꯁꯩ ꯃꯥ, ꯄꯪ ꯃꯥꯏ ꯃꯥꯎ ꯁꯥꯛ ꯁꯩ ꯃꯥꯏ ꯃꯥ ꯄꯪ ꯌꯥ, ꯀꯌꯥ ꯃꯥꯎ ꯁꯦ ꯌꯥ꯫ ꯌꯥꯝ ꯐꯖꯔꯦ, ꯌꯥꯝ ꯐꯖꯔꯦ꯫ ꯌꯥꯝ ꯅꯨꯡꯉꯥꯏꯔꯦ, ꯇꯣꯝꯕ, ꯌꯥꯝ ꯅꯨꯡꯉꯥꯏꯔꯦ꯫ ꯑꯣꯖꯥ, ꯑꯩꯈꯣꯏ ꯂꯥꯛꯆꯔꯤꯌꯦ꯫ ꯉꯁꯤꯒꯤꯗꯤ ꯃꯇꯥꯡ ꯁ꯭ꯋꯥꯏꯗ ꯑꯩꯈꯣꯏ ꯁꯨꯇꯤ ꯊꯥꯔꯁꯤꯀꯣ꯫ ꯑꯣꯖꯥꯁꯤꯡ ꯀꯔꯤ ꯃꯇꯥꯡꯒꯤ ꯑꯣꯏꯕꯤꯔꯣ? ꯑꯩꯈꯣꯏꯒꯤꯁꯦ ꯐꯤꯂꯝꯒꯤ ꯑꯣꯏꯕ ꯌꯥꯕ ꯁ꯭ꯀ꯭ꯔꯤꯞ ꯑꯝꯇꯪ ꯂꯧꯖꯒꯦꯅ꯫ ꯑꯣ, ꯌꯥꯅꯤ, ꯌꯥꯅꯤ, ꯃꯉꯣꯟꯗ ꯂꯩꯈꯠꯁꯤ꯫ ꯌꯥꯅꯤ꯫ ꯑꯣꯖꯥꯕꯨ, ꯍꯣꯏ꯫ ꯏꯅꯥꯎꯁꯤꯅ ꯍꯣꯏ꯫ ꯑꯩꯅ ꯇꯧꯖꯗꯣꯔꯤꯕ ꯐꯤꯂꯝꯁꯤꯒꯤ ꯗꯥꯏꯔꯦꯛꯇꯔꯅꯤ꯫ ꯑꯣ꯫ ꯃꯤꯡꯅ ꯑꯦꯛꯁ ꯒ꯭ꯔꯦꯁꯤꯌꯥꯔ ꯍꯥꯏꯁꯤꯅꯤ꯫ ꯋꯥꯔꯤꯒꯤ ꯋꯥꯗꯤꯅꯦ, ꯀꯔꯤꯝꯇ ꯋꯥꯕꯤꯔꯨꯅꯨ꯫ ꯀꯥꯏꯅꯕ ꯊꯨꯡꯅꯕ, ꯍꯣꯏ꯫ ꯋꯥ ꯋꯥ ꯅꯣꯛꯄ, ꯂꯨꯍꯣꯡꯕ ꯅꯨꯃꯤꯠꯇ ꯕꯣꯔ ꯑꯅꯤ ꯂꯥꯛꯁꯟꯕꯒꯤ ꯋꯥꯔꯤ ꯌꯥꯝ ꯂꯩꯈ꯭ꯔꯦ꯫ ꯍꯣꯏ, ꯍꯣꯏ, ꯃꯗꯨꯃꯛꯅꯦ ꯄꯥꯝꯖꯔꯤꯕꯁꯦ꯫ ꯍꯣꯏ, ꯍꯣꯏ꯫ ꯑꯗꯣ, ꯃꯁꯤ ꯌꯥꯝ ꯅꯨꯡꯁꯤꯕ ꯃꯇꯦꯛ ꯑꯃꯇꯪ, ꯋꯥꯔꯤ ꯑꯣꯏꯅ ꯃꯇꯦꯛ ꯑꯃꯇꯪ ꯂꯤꯕꯤꯕ ꯌꯥꯒꯗ꯭ꯔꯥ? ꯀꯔꯤꯒꯤ ꯌꯥꯗꯅꯤ? ꯐꯅꯤ, ꯐꯅꯤ, ꯑꯩ ꯋꯥꯔꯤꯁꯤ ꯃꯇꯦꯛ ꯑꯃꯇꯪ ꯑꯩ ꯂꯤꯖꯒꯦ꯫ ꯑꯩ, ꯀꯅꯥ ꯀꯅꯥ ꯂꯩ? ꯅꯅꯥꯏ ꯑꯩ ꯂꯩꯖꯩ, ꯑꯁꯤꯕꯒꯤ ꯅꯤꯡꯊꯧ ꯇꯣꯉꯥꯔꯦ꯫ ꯍꯟꯗꯛ ꯅꯧꯅ ꯁꯤꯈꯤꯕ ꯃꯤꯑꯣꯏꯁꯤꯡꯗꯣ ꯃꯊꯪ ꯃꯊꯪ ꯀꯧꯁꯜꯂꯛꯎ꯫ ꯉꯔꯥꯡ ꯅꯍꯥꯟꯗ ꯁꯤꯕꯗꯨꯔꯥ, ꯏꯅꯤꯡꯊꯧ? ꯃꯥꯅꯤ꯫ ꯊꯨꯅ ꯀꯧꯁꯜꯂꯛꯎ꯫ ꯐꯅꯤ꯫ ꯑꯩ ꯑꯝꯇ ꯀꯧꯊꯣꯛꯆꯔꯨꯒꯦ꯫ ꯂꯥꯛꯑꯣ, ꯂꯥꯛꯑꯣ, ꯂꯥꯛꯑꯣ꯫ ꯂꯥꯛꯑꯣ, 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 ꯂꯥꯛꯑꯣ꯫ ꯏꯅꯤꯡꯊꯧꯅ ꯉꯥꯏꯔꯝꯃꯅꯤ꯫ ꯂꯥꯛꯑꯣ, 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 ꯂꯥꯛꯑꯣ꯫ ꯂꯥꯛꯑꯣ, ꯂꯥꯛꯑꯣ꯫ ꯂꯦꯞꯄꯨ, ꯂꯦꯞꯄꯨ, ꯁꯤ ꯂꯦꯞꯄꯨ, ꯁꯤ ꯂꯦꯞꯄꯨ꯫ ꯄꯔꯦꯡ ꯂꯦꯞꯄꯨ, ꯄꯔꯦꯡ ꯂꯦꯞꯄꯨ, ꯄꯔꯦꯡ ꯂꯦꯞꯄꯨ, ꯄꯔꯦꯡ ꯂꯦꯞꯄꯨ꯫ ꯏꯅꯤꯡꯊꯧ, ꯅꯅꯥꯏꯁꯤꯡ ꯑꯁꯤꯅꯤ ꯑꯩ ꯀꯧꯊꯣꯛꯆꯔꯦ, ꯏꯅꯤꯡꯊꯧ꯫ ꯍꯥꯏ, ꯁꯤꯃꯗꯤ ꯀꯅꯥꯅꯣ? ꯑꯩ, ꯁꯛꯇꯥ ꯄꯨꯗꯥꯁꯤꯗꯤ ꯃꯌꯥꯝꯒ ꯏꯈꯦꯠ ꯈꯦꯠꯅꯩꯗ꯫ ꯅꯪꯗꯤ ꯈꯨꯃꯤꯗꯣꯛꯇꯒꯤꯔ ꯍꯦ? ꯑꯍꯥꯟꯕꯃꯛꯇꯗ ꯑꯁꯤꯕꯒꯤ ꯂꯥꯏ ꯊꯣꯉꯥꯔꯦꯟ ꯅꯍꯥꯛꯄꯨ ꯑꯩꯅ ꯑꯍꯥꯟꯕꯗ ꯁꯂꯥꯝ ꯀꯧꯖꯔꯤ꯫ ꯑꯗꯨꯒ ꯑꯩꯍꯥꯛꯇꯤ ꯈꯦꯇ꯭ꯔꯤꯒꯥꯎꯁꯨ ꯅꯠꯇꯦ, ꯍꯞꯇꯥꯗꯩꯁꯨ ꯅꯠꯇꯦ, ꯀꯔꯪꯗꯒꯤꯁꯨ ꯅꯠꯇꯦ ꯑꯩꯍꯥꯛꯇꯤ꯫ ꯑꯩꯗꯤ ꯂꯤꯂꯣꯡꯗꯒꯤ꯫ ꯑꯩ ꯅꯨꯄꯥ, ꯅꯪꯗꯤ ꯑꯗꯨꯒ ꯃꯐꯝꯁꯤꯗ ꯃꯇꯧ ꯀꯔꯝꯅ ꯂꯥꯛꯂꯤꯕꯅꯣ? ꯑꯁꯤꯕꯒꯤ ꯅꯤꯡꯊꯧ ꯊꯣꯉꯥꯔꯦꯟ ꯅꯍꯥꯛꯄꯨ ꯑꯩꯅ ꯑꯃꯨꯛꯀꯁꯨ ꯍꯟꯅ ꯑꯩ ꯗꯨꯋꯥ ꯇꯧꯖꯔꯤ꯫ ꯁꯦꯛꯃꯥꯏꯖꯤꯟꯗꯒꯤ ꯑꯩꯍꯥꯛꯀꯤ ꯊꯃꯣꯏ ꯁꯦꯡꯅ ꯅꯨꯡꯁꯤꯅꯈ꯭ꯔꯕꯤ ꯕꯤꯕꯤ ꯀꯧꯕꯤ ꯑꯃ ꯂꯩꯌꯦꯕ꯫ ꯇꯨꯒ ꯃꯥꯒ ꯑꯩꯒꯁꯤ ꯅꯨꯡꯁꯤꯅꯕꯗꯤ ꯍꯦꯟꯃꯟꯈꯤꯗꯅ ꯃꯥ ꯑꯩꯒꯁꯤ ꯆꯦꯜꯂꯁꯤ ꯐꯥꯎꯕ ꯄ꯭ꯔꯣꯒ꯭ꯔꯥꯝ ꯊꯥꯅꯈ꯭ꯔꯕꯅꯦꯕ꯫ ꯇꯨꯗꯒꯤ ꯃꯍꯥꯛꯁꯦ ꯑꯇꯣꯞꯄ ꯅꯨꯄꯥ ꯑꯃꯅ ꯅꯤꯀꯥ ꯁꯣꯟꯗꯣꯔꯦ, ꯇꯨꯅ ꯑꯝꯇꯪ ꯂꯥꯛꯑꯣꯅ ꯃꯣꯕꯥꯏꯜꯗ ꯃꯥꯅ ꯄꯥꯎ ꯄꯤꯔꯛꯄꯅꯦꯕ꯫ ꯃꯦꯁꯦꯖ ꯀꯥꯛꯁꯤ ꯃꯅꯝ ꯃꯅꯝ ꯄꯤꯁꯤꯜꯂꯛꯄꯅꯦꯕ꯫ ꯇꯨꯗꯒꯤ ꯑꯩꯁꯤ ꯃꯍꯥꯛꯀ ꯆꯦꯜꯂꯨꯒꯦꯅ ꯂꯥꯛꯂꯕ ꯃꯇꯝꯁꯤꯗꯗꯤ ꯏꯃꯥ ꯏꯃꯥ, ꯀꯝꯗꯧꯋꯦꯕꯨ ꯃꯍꯥꯛꯀꯤ ꯑꯦꯡꯒꯦꯖ ꯇꯧꯔꯤꯕ ꯅꯨꯄꯥꯁꯤꯡꯅ ꯑꯩ ꯐꯨꯕꯒ ꯀꯥꯞꯄꯒ ꯅꯦꯠꯄꯒ ꯇꯥꯕꯒ ꯇꯨꯗꯒꯤ ꯁꯨꯛꯁꯨꯃꯨꯛ ꯆꯥꯎꯕ ꯑꯃ ꯊꯣꯡꯈꯤꯕꯗꯒꯤ ꯇꯨꯝ ꯌꯧꯔꯛꯂꯤꯕꯅꯦ ꯍꯥꯏꯅꯦ꯫ ꯌꯧꯔꯛꯈꯤꯗꯕꯅꯦ ꯑꯩ ꯁꯤꯗ꯫ ꯍꯥꯏ, ꯏꯗꯥꯏ ꯔꯦꯝꯁꯥ꯫ ꯉꯁꯤꯗꯤ ꯑꯩꯅ ꯈꯪꯅꯤꯡꯕ ꯋꯥꯐꯝ ꯈꯔ ꯂꯩꯔꯦ꯫ ꯅꯪꯒꯤ ꯅꯨꯄꯤꯁꯤꯡꯅ ꯉꯝꯃꯦꯅ ꯈꯟꯕ ꯅꯨꯄꯥꯁꯤꯡꯗꯣ ꯑꯗꯨꯅ ꯁꯣꯝꯒꯤ ꯅꯥꯀꯟꯗ ꯂꯦꯞꯄꯨ꯫ ꯑꯍꯣꯏ꯫ ꯑꯗꯨꯒ ꯅꯪꯒꯤ ꯅꯨꯄꯤꯕꯨ ꯅꯁꯥꯅ ꯉꯝꯃꯦ ꯈꯜꯂꯤꯕ ꯅꯨꯄꯥꯁꯤꯡꯗꯨꯅ ꯁꯣꯝꯒꯤ ꯅꯥꯀꯟꯗ ꯂꯦꯞꯄꯨ꯫ ꯇꯥꯔꯦꯀꯣ, ꯏꯅꯤꯡꯊꯧꯅ ꯍꯥꯏꯕꯤꯈꯤꯕꯁꯦ ꯃꯌꯥꯝ ꯄꯨꯝꯅꯃꯛ꯫ ꯏꯁꯥ ꯏꯁꯥꯒꯤ ꯅꯨꯄꯤꯅ ꯉꯝꯕ ꯀꯥꯡꯕꯨꯗꯣ ꯑꯗꯨꯅ ꯑꯣꯏꯔꯣꯝ ꯊꯪꯕꯁꯤꯗ ꯂꯦꯞꯄꯤꯔꯣ꯫ ꯑꯗꯨꯒ ꯏꯁꯥ ꯏꯁꯥꯅ ꯉꯝꯃꯦꯅ ꯈꯟꯕꯗꯣ ꯑꯗꯨꯅ ꯁꯤꯗ ꯁꯨꯝ ꯂꯦꯞꯄꯤꯔꯣ꯫ ꯄꯥꯡꯊꯣꯛꯄꯤꯔꯣ, ꯄꯥꯡꯊꯣꯛꯄꯤꯔꯣ, ꯊꯕꯛ ꯑꯣꯏꯅ ꯄꯥꯡꯊꯣꯛꯄꯤꯔꯣ꯫ ꯑꯩ ꯏꯁꯥꯃꯛꯁꯨ ꯅꯨꯄꯤꯅ ꯉꯝꯕ ꯅꯨꯄꯥꯅꯤ꯫ ꯑꯗꯨꯒ ꯅꯪꯅ ꯀꯔꯤꯒꯤꯅꯣ ꯅꯇꯣꯝꯇ ꯑꯗꯣꯝꯗ ꯂꯦꯞꯍꯧꯔꯤꯕꯗꯤ? ꯏꯅꯤꯡꯊꯧ, ꯑꯩꯗꯤ ꯑꯩꯒꯤ ꯅꯨꯄꯤꯅ ꯃꯌꯥꯝ ꯃꯔꯛꯇ ꯇꯤꯟꯒꯅꯨ ꯍꯥꯏꯗꯨꯅ ꯑꯩꯒꯤ ꯅꯨꯄꯤ ꯀꯤꯕꯗꯒꯤ ꯑꯩꯗꯤ ꯏꯇꯣꯝꯇ ꯂꯦꯞꯆꯕ꯫